누라 탁피 개보아니 야트투나 ꯅꯪꯗꯧꯅ ꯃꯔꯦ ꯀꯥꯕ ꯃꯥꯟꯕ꯭ꯔꯣ ꯅꯪꯗꯨꯝ ꯁꯦꯡꯅ ꯂꯨꯖꯧꯆꯣ ꯆꯣ ꯁꯦꯝꯇ ꯂꯨꯖꯕꯤꯌꯣꯕ ꯑꯣ ꯅꯣꯏ ꯃꯥꯗ ꯍꯥꯏꯔꯨꯆꯣ ꯑꯣ 이마ꯅ ꯂꯨꯖꯔꯒꯗ ꯂꯥꯛꯑꯦ ꯍꯧꯖꯤꯛꯇꯤꯅꯦ ꯄꯥꯈꯪ ꯐꯥꯔꯕꯅꯤꯅꯅꯦ ꯅꯨꯄꯤꯅ ꯂꯨꯖꯕꯤꯕꯗꯣ ꯄꯥꯝꯃꯦꯕ ꯑꯩꯕꯨ ꯅꯪ ꯅꯨꯄꯤꯔꯣ ꯑꯦ ꯅꯪ ꯑꯩ ꯅꯨꯄꯤ ꯅꯠꯇ꯭ꯔꯗꯤ ꯀꯅꯥ ꯅꯨꯄꯤꯅꯣ ꯁꯤꯅꯤꯍꯦ ꯅꯪ ꯀꯩꯅꯣ ꯇꯣꯟ ꯔꯣꯖꯔꯤ ꯏꯔꯨꯖꯕ ꯇꯨꯃꯤꯟꯅ ꯌꯦꯡꯉꯤꯔꯣ ꯅꯠꯇꯤꯌꯦ ꯑꯦ ꯀꯩꯅꯣ ꯍꯥꯏꯁꯤꯕꯣ ꯅꯪ ꯇꯣꯟꯗ ꯂꯨꯝꯕ ꯌꯦꯡꯉꯤꯔꯣ ꯉꯁꯥꯏꯗꯒꯤ ꯍꯣꯏ ꯑꯩꯅ ꯂꯥꯜꯂꯕꯅꯤꯅꯦ ꯇꯣꯟ ꯅꯪꯁꯨ ꯂꯨꯒꯦꯁꯨ ꯂꯨꯖꯃꯤꯟꯅꯔꯣꯗꯅ ꯑꯩ ꯀꯥꯏ ꯑꯃꯨꯛ ꯊꯣꯛꯎꯒꯦ ꯏꯃꯥꯏꯗꯤ ꯂꯣꯏꯔꯦꯗꯅ ꯅꯪ ꯌꯥꯝ ꯍꯧꯖꯅꯨꯀꯣ ꯅꯪꯅ ꯏꯔꯨꯖꯁꯤ ꯂꯥꯎ ꯅꯨꯔꯥ ꯇꯛꯄꯤꯒꯤ ꯂꯥꯎ ꯍꯥꯏ ꯅꯠꯇ꯭ꯔꯥ ꯁꯣꯔꯤ ꯑꯩ ꯆꯨꯝꯅ ꯁꯨꯝ ꯍꯥꯏꯕꯅꯤꯗ ꯂꯥꯛꯃꯤꯟꯅꯔꯣ ꯅꯣꯏꯗ ꯑꯩ ꯂꯩꯔꯝꯃꯒꯦ ꯅꯨꯄꯥ ꯅꯣꯏꯁꯦ ꯈ꯭ꯋꯥꯛꯅ ꯖꯨꯠ ꯆꯥꯗꯕꯖꯥꯠꯅꯤ ꯂꯥꯛꯑꯣ ꯏꯕꯨꯡꯉꯣ ꯃꯥꯡꯕ꯭ꯔꯁꯨ ꯈꯪꯗꯦꯗꯅ ꯑꯩꯁꯨ ꯍꯥꯏꯒꯦ ꯈꯜꯂꯝꯃꯤꯅꯤ ꯃꯣꯏꯒꯤ ꯁ꯭ꯀꯨꯜꯗꯣ ꯍꯣꯁꯇꯦꯜꯒ ꯑꯦꯇꯦꯁ ꯇꯧꯋꯦ ꯍꯥꯏ ꯃꯣꯏꯒꯤ ꯃꯤꯡ ꯆꯟꯕꯗ ꯃꯣꯏꯒꯤ ꯄ꯭ꯔꯣꯁꯄꯦꯛꯇꯁꯇ ꯂꯣꯏꯅ ꯌꯥꯎꯋꯦ ꯍꯥꯏ ꯑꯁ ꯑꯩꯁꯦ ꯑꯃꯨꯛ ꯍꯣꯁꯇꯦꯜꯗ ꯅꯝꯖꯟꯕꯤꯗ꯭ꯔꯣꯕ ꯇꯧꯔꯤꯁꯤꯕꯣ ꯃꯈꯥ ꯇꯥꯔꯛꯀꯅꯨꯀꯣ ꯏꯕꯨꯡꯉꯣ ꯏꯃꯥꯅ ꯍꯥꯏꯔꯤꯁꯦ ꯌꯥꯎ ꯅꯪꯒꯤ ꯐꯅꯕꯅꯤ ꯄꯥꯕꯨꯡ ꯑꯩ 4-wheeler ꯊꯧꯕ ꯇꯝꯕꯤꯌꯣ ꯍꯥꯏꯕ ꯑꯩꯁꯨ ꯂꯩꯁꯥꯕꯤ ꯐꯥꯔꯕꯅꯤꯅꯅꯦ ꯀꯣꯏꯕ ꯆꯠꯄꯗ ꯒꯥꯔꯤ ꯑꯆꯧꯕ ꯊꯧꯍꯩꯇꯕꯗꯣ ꯃꯤ ꯃꯥꯡꯗ ꯌꯥꯝ ꯏꯀꯥꯏꯖꯩ ꯍꯥꯏꯕ ꯇꯝꯕꯤꯅꯤ ꯏꯄꯥꯅ ꯁꯣꯏꯗꯅ ꯇꯝꯕꯤꯅꯤ ꯀꯔꯤꯅꯣ ꯑꯉꯥꯡ ꯅꯇꯤꯛ ꯅꯄꯥ ꯆꯥꯗꯅ ꯒꯥꯔꯤ ꯊꯧꯕ ꯇꯝꯒꯦ ꯀꯥꯏꯅ ꯃꯣꯏ ꯄꯥꯕꯨꯡ ꯁꯦ ꯑꯣ ꯅꯍꯩꯗꯨꯗꯅꯦ ꯃꯄꯨꯡ ꯐꯥꯅ ꯇꯝꯈꯣ ꯏꯁ ꯀꯔꯤꯒꯤ ꯀꯣꯏꯕ ꯆꯠꯈ꯭ꯔꯦꯅꯦ ꯍꯟꯗꯣꯛꯎꯁꯦ ꯑꯩ ꯇꯧꯒꯦ ꯌꯦꯡꯉꯣ ꯃꯁꯤꯗꯤ ꯑꯩꯅ ꯇꯧꯏꯁꯤ ꯌꯥꯗ꯭ꯔꯣ ꯂꯥꯎ ꯃꯁꯤ ꯅꯨꯄꯤꯁꯤꯗꯤ 이베마 ꯅꯪꯗꯤ ꯁꯤꯗ ꯀꯩꯗꯧꯔꯤꯕ 이만하ꯕꯅꯦ ꯋꯥꯏ ꯃꯃꯥꯟꯅꯕꯅꯤ ꯀꯥꯏ 시다 똥우 ꯆꯠꯂꯣ ꯅꯨꯄꯥꯅꯤ ꯋꯥꯏꯔꯗꯤ ꯍꯜꯂꯣ ꯕꯕꯥ ꯑꯩ ꯒꯥꯔꯤꯗꯣ ꯈꯣꯟꯖꯣꯝ ꯒꯦꯠꯇ ꯂꯩꯍꯧꯕꯅꯤ ꯃꯤ ꯑꯃ ꯊꯥꯔ ꯂꯧꯕꯤꯆꯣ ꯑꯗꯨꯗꯣ